ꯑꯩꯒꯤ ꯗꯃꯛ ꯍꯥꯏꯇꯥꯔꯦ ꯍꯥꯏꯗꯤ ꯏꯁꯩ ꯃꯑꯣꯡꯁꯤ ꯇꯣꯏꯅ ꯁꯛꯆꯗꯕ ꯈꯨꯗꯣꯡꯆꯥꯕ ꯑꯃ ꯄꯤꯕꯤꯔꯦ ꯉꯁꯤꯒꯤ ꯇꯤꯟꯕꯤꯔꯤꯕ ꯈꯨꯗꯤꯡꯃꯛꯅ ꯏꯁꯩ ꯑꯇꯞꯄꯗꯒꯤ ꯑꯅꯝꯕ unplugged ꯑꯣꯏꯅ ꯍꯥꯏꯐꯦꯠ ꯃꯑꯣꯡꯗ ꯍꯥꯏꯇꯥꯔꯦ ꯁꯛꯄ ꯃꯑꯣꯡꯅꯤꯗ ꯑꯩꯒꯤ ꯑꯇꯞꯄ ꯏꯁꯩꯁꯤꯡ ꯍꯥꯟꯅ ꯈꯔ ꯍꯧꯖꯒꯦ ꯁꯣꯏꯔꯁꯨ ꯉꯥꯛꯄꯤꯒꯅꯤ ꯑꯃꯗꯤ ꯊꯥꯒꯠꯆꯔꯤ ꯅꯦꯛꯁꯥꯕꯨꯁꯨ ꯌꯥꯝꯅ ꯑꯩꯅ ꯁꯨꯝꯕ ꯇꯟꯖꯥ ꯑꯃ ꯄꯤꯕꯤꯕꯒꯤ ꯊꯥꯒꯠꯆꯔꯤ ꯑꯍꯥꯟꯕ ꯏꯁꯩ Segaira Thamoigee ꯍꯥꯏꯕ ꯏꯁꯩꯗꯣ ꯐꯣꯂꯣ ꯇꯧꯖꯒꯦ Hãy subscribe cho kênh Ghiền Mì Gõ để không bỏ lỡ